ꯋꯥꯔꯤꯁꯦ ꯑꯩꯇꯒꯤ ꯑꯣꯏꯖꯒꯦꯀꯣ ꯆꯅꯨ ꯆꯅꯨ ꯑꯩ ꯅꯪꯕꯨ ꯊꯃꯣꯏ ꯁꯦꯡꯅ ꯅꯨꯡꯁꯤ ꯏꯇꯥ ꯂꯩꯔꯥ ꯑꯩꯒꯤ ꯑꯋꯥꯕꯁꯤꯗ ꯅꯪꯁꯨ ꯌꯥꯎꯔꯦꯀꯣ ꯆꯞꯃꯥꯟꯅ ꯈꯟꯕꯗꯤ ꯉꯝꯃꯣꯏ ꯑꯩꯒꯤ ꯇꯦꯝ ꯑꯣꯏꯅ ꯈꯜꯂꯕꯗꯤ ꯉꯝꯃꯤ ꯀꯧꯕ ꯃꯁꯤ ꯍꯩꯅꯧꯁꯦ ꯑꯩꯉꯣꯟꯗꯗꯤ ꯐꯖꯅꯗꯤ ꯌꯦꯠꯂꯤꯍꯦ ꯅꯪꯒꯤ ꯃꯔꯨꯞꯁꯤꯅꯦ ꯇꯥꯏꯌꯣꯟꯅꯕ ꯂꯪꯗꯥꯏꯅꯦ ꯇꯥꯏꯌꯣꯟꯅꯕ ꯂꯪꯗꯥꯏ 이병이면아 나쁜 일상 간명한 몽드레 ꯅꯪꯅꯅꯦ ꯑꯩꯉꯣꯟꯗ ꯆꯥꯟꯁ ꯑꯃꯈꯛꯇꯪ ꯄꯤꯌꯣ ꯑꯩꯕꯨ ꯋꯥ ꯌꯥꯝ ꯉꯥꯡꯍꯟꯒꯅꯨ ꯂꯩꯀꯥꯏꯁꯤꯅ ꯏꯃꯨꯡꯁꯤꯕꯨ ꯀꯔꯤꯅꯤ ꯍꯥꯏꯅꯈꯤꯅꯤ